ꯅꯪꯗꯣ ꯀꯜꯂꯛꯄ ꯃꯥꯜꯂꯦ꯫ ꯕꯦꯅꯔꯖꯤꯒ ꯂꯥꯏꯚꯇ ꯈꯟꯅꯕ꯫ ꯑꯗꯨꯅ ꯍꯥꯏꯁꯦ, 11 ꯇꯥꯔꯦ꯫ ꯍꯥ? ꯀꯔꯤ? 12, 1, 2, 3, 4 ꯕ? ꯍꯥ? ꯅꯪ ꯉꯜꯂꯕꯗ ꯄꯨꯡ 4ꯗꯤ ꯇꯥꯔꯣ꯫ ꯑꯩ ꯃꯥꯏ ꯃꯌꯦꯡ ꯍꯦꯟꯅ ꯇꯥꯔꯅꯤ꯫ ꯏꯁ, ꯑꯩꯁꯦ ꯌꯨꯝ ꯍꯜꯂꯒ ꯆꯥꯛ ꯆꯥꯔꯨꯗꯣꯏꯅꯦ꯫ ꯁꯒꯨꯝꯕꯒꯤꯅꯦ ꯉꯥꯅꯦ ꯇꯧꯍꯧꯔꯤꯁꯦ, ꯈꯪꯉꯕ? ꯑꯥꯗ ꯍꯣꯇꯦꯜꯒꯤꯅꯦ, ꯑꯍꯥꯎꯕ ꯆꯥꯕ ꯌꯥꯎꯔꯛꯑꯅꯤ꯫ ꯉꯥ ꯊꯥꯛꯇꯕ ꯁꯧꯒ꯭ꯔꯤ꯫ ꯑꯍꯥꯎꯕ꯫ ꯑꯁ, ꯀꯩꯅꯣ ꯌꯥꯝ ꯊꯥꯒꯠꯂꯦ ꯑꯩꯁꯦ, ꯖꯦꯁꯃꯤꯟ ꯁꯝꯔꯥꯏꯁꯤꯅ ꯑꯩꯁꯦ ꯌꯥꯝ ꯊꯥꯒꯠꯂꯦ꯫ ꯃꯦꯛꯃꯤꯂꯟ ꯅꯥꯎꯔꯦꯝ, ꯑꯩꯒꯤꯗꯤ ꯄꯥꯕꯤꯗ꯭ꯔꯦ꯫ ꯄꯥꯔꯦ, ꯄꯥꯔꯦ꯫ Good day ahead, sis. Stay safe. Peace, peace, and thank you. ꯀꯥꯆꯤꯈꯨꯜꯗ ꯑꯗꯨꯝ ꯂꯥꯛꯑꯝꯕ꯭ꯔꯣ? ꯑꯧ, ꯀꯥꯆꯤꯈꯨꯜꯗ ꯑꯩꯈꯣꯏ ꯃꯥꯏ ꯃꯄꯥꯝꯅꯦ, ꯑꯗꯨꯒꯤ ꯂꯥꯛꯑꯝꯃꯦ꯫ ꯅꯪ ꯀꯩ ꯍꯥꯏꯅꯣ? ꯄꯣꯛꯈꯥꯏꯗꯣꯔꯦ ꯆꯦ ꯕꯤꯖꯨ ꯅꯪ ꯑꯩ꯫ ꯑꯁ, ꯌꯥꯡ ꯀꯪꯉꯦ ꯑꯃꯨꯛ ꯍꯥꯏ, ꯄꯣꯛꯈꯥꯏꯗꯣꯔꯦ ꯑꯃꯨꯛ ꯍꯥꯏ꯫ ꯈꯪꯗꯦ꯫ ꯃꯣꯏ ꯃꯌꯥꯝꯒꯤ ꯑꯣꯄꯤꯅꯤꯌꯟ ꯃꯌꯥꯝꯁꯦ ꯌꯦꯡꯉꯨ꯫ ꯈꯥꯡ ꯂꯥꯛꯄ ꯉꯝꯗ꯭ꯔꯦꯕ ꯑꯩ꯫ ꯋꯦꯠ ꯈꯔ ꯂꯣꯁ ꯇꯧꯍꯟꯁꯦ꯫ ꯑꯩ ꯋꯦꯠꯁꯦ ꯁꯨꯡ ꯌꯥꯎ ꯌꯥꯎꯗ꯭ꯔꯦ ꯁꯤꯗꯩ꯫ ꯋꯦꯠ ꯂꯣꯁ ꯑꯣꯏꯕꯗ ꯑꯩꯁꯦ BP ꯂꯣ ꯑꯣꯏꯔ ꯁꯤꯗꯣꯔꯤꯕ ꯑꯩꯁꯦ꯫ ꯑꯗꯨꯅꯦ ꯍꯥꯏꯁꯦ꯫ ꯑꯩ ꯑꯦꯛꯇꯔ ꯅꯠꯇꯦ, ꯐꯤꯂꯝꯗꯣ ꯑꯗꯥꯏꯗꯅ ꯍꯦꯟꯅ ꯐꯖꯩ꯫ ꯍꯣꯏ, ꯑꯗꯨꯕꯨꯗꯤ, ꯑꯗꯨ ꯃꯇꯝꯗꯨꯕꯨꯗꯤ, ꯍꯣꯏ, ꯍꯣꯏ꯫ ꯃꯦꯀꯞꯁꯦ ꯄꯥ ꯍꯥꯞꯄ꯭ꯔꯣ ꯍꯥꯞꯇꯕ꯭ꯔꯣ? ꯍꯥꯞꯇꯦ꯫ ꯅꯦꯆꯔꯦꯜꯅꯤ꯫ ꯊꯛꯁꯟꯅꯕꯅꯦ, ꯍꯥꯞꯄꯦ꯫ ꯑꯄꯥꯕ ꯑꯃ ꯍꯥꯞꯄꯅꯦ꯫ ꯏꯆꯦ, ꯅꯪꯒꯤ ꯕ꯭ꯂꯨ ꯅꯠꯇꯕ ꯗ꯭ꯔꯦꯁ ꯌꯥꯎꯔꯤꯀꯣ? ꯌꯥꯎꯗꯤꯌꯦ꯫ ꯕ꯭ꯂꯨ ꯅꯠꯇꯕ? ꯑꯣ꯫ ꯍꯦ, ꯕꯦꯂꯣꯔꯤꯌꯥ꯫ ꯋꯥ ꯌꯥꯝ ꯉꯥꯡꯅꯤꯡꯗꯦ꯫ ꯁꯅꯥꯊꯣꯏ ꯋꯥꯍꯦꯡ, ꯋꯥꯎ꯫ ꯅꯦꯜꯁꯦ ꯌꯥꯝ ꯄꯥꯝꯖꯔꯦꯀꯣ, ꯃꯣꯇꯣꯟ꯫ ꯉꯔꯥꯡ ꯐꯖꯅ ꯍꯥꯞꯄꯤꯔꯝꯃꯦ ꯃꯥꯔꯂꯤꯅ꯫ ꯂꯥꯏꯚ ꯆꯠꯍꯜꯂꯨꯔꯣ ꯅꯪ ꯑꯩ? ꯆꯦ, ꯋꯦꯠ ꯀꯌꯥ ꯂꯩꯒꯦ? ꯑꯩ ꯍꯧꯖꯤꯛꯅꯦ 52 ꯅꯠꯇ꯭ꯔꯒ 51 ꯑꯗꯨꯃꯥꯏꯅ ꯂꯩꯔꯝꯗꯧ ꯃꯥꯜꯂꯦ꯫ ꯃꯦꯀꯞꯁꯦ ꯅꯩꯔꯦ, ꯍꯥꯞꯇꯕꯒ ꯃꯥꯜꯂꯦ꯫ ꯍꯩꯇ꯭ꯔꯥ ꯌꯥꯝꯅ? ꯑꯩꯈꯣꯏ ꯊꯣꯏꯁꯅꯥꯅ ꯃꯦꯖꯤꯛ ꯇꯧꯔꯒ ꯍꯥꯞꯇꯕ ꯃꯥꯜꯂ ꯀꯦꯕꯤꯕꯅꯦ꯫ ꯐꯤꯂꯝ ꯅꯝꯃꯤꯔꯣ ꯀꯩꯅꯣ? ꯅꯠꯇꯦꯍꯦ, ꯌꯨꯝꯗ ꯃꯧ ꯁꯨꯝ ꯀꯩꯅꯣ ꯇꯧꯕ, ꯃꯧ ꯑꯣꯏꯕꯒꯤ ꯇꯝꯕ ꯁꯨꯝ ꯁꯥꯟꯅꯕ꯫ ꯌꯥꯝ ꯍꯩꯀꯣ꯫ ꯑꯦꯂꯦꯛꯁ ꯋꯥꯏꯈꯣꯝ, ꯀꯩꯅꯣ ꯍꯩꯔꯤꯁꯦ? ꯂꯩꯔꯝꯃꯅꯤ 52꯫ ꯑꯩ ꯅꯥꯀꯣꯡ ꯄꯥꯟꯗ꯭ꯔꯦ꯫ ꯏꯁ, ꯑꯝꯇ ꯑꯣꯜ ꯂꯥꯎ ꯏꯕꯦꯝꯃ꯫ ꯕꯤꯖꯨꯒꯤ ꯋꯦꯠꯁꯦ 90꯫ ꯕꯦꯅꯔꯖꯤꯁꯦ ꯑꯩꯅ ꯉꯁꯤꯅꯦ ꯂꯥꯛꯑꯒ ꯐꯣꯏꯕꯗꯤ ꯁꯣꯏꯗ꯭ꯔꯕꯅꯤ꯫ ꯆꯨꯝꯃꯦ, 90ꯅꯦ ꯑꯣꯏꯒꯗꯕꯅꯦ, 100 ꯌꯧꯍꯟꯒꯗꯕꯅꯦ꯫ ꯊꯣꯏꯁꯅꯥꯗꯣ ꯑꯝꯇ ꯌꯦꯡꯒꯦ꯫ ꯅꯪꯒꯤ ꯐꯦꯟ ꯂꯥꯛꯑꯦ, ꯊꯣꯏꯁꯅꯥꯒꯤ ꯐꯦꯟ꯫ ꯂꯣꯁ ꯑꯣꯏꯔꯦ꯫ ꯁꯥꯕꯅ ꯁꯤꯗꯣꯔꯦ꯫ ꯀꯩ ꯂꯝꯗꯅꯣ? ꯀꯥꯟꯆꯤꯄꯨꯔꯗꯅꯤ꯫ ꯐꯤꯜꯝ ꯅꯠꯇꯦꯕ ꯅꯣꯏꯕꯨ, ꯑꯦꯗꯚꯔꯇꯤꯁꯅꯦꯕ꯫ ꯍꯥꯏꯠ ꯀꯌꯥꯅꯣ? ꯆꯍꯤꯁꯨ ꯔꯤꯄ꯭ꯂꯥꯏ ꯍꯟꯕꯤꯔꯣ꯫ ꯍꯥꯏꯠꯇꯤ 5'4"꯫ ꯀꯩꯗꯧꯔꯤꯅꯣ ꯁꯤꯁ? ꯆꯦꯕꯤꯁꯨ ꯁꯨꯇꯤꯡ ꯂꯩꯇ꯭ꯔꯣ ꯉꯁꯤ? ꯆꯦꯕꯤꯁꯨ ꯑꯃꯨꯛ ꯀꯧꯕꯤꯔꯛꯑꯣ꯫ ꯑꯣ, ꯆꯦꯕꯤꯁꯨ ꯅꯤꯔꯟꯖꯟ ꯈꯪꯕ꯭ꯔꯥ ꯍꯥꯏꯔ ꯅꯣꯏꯒꯤꯗꯣ? ꯑꯧ, ꯈꯪꯉꯦ, ꯈꯪꯉꯦ꯫ ꯑꯩ ꯏꯌꯥ ꯅꯨꯄꯥꯅꯦ꯫ ꯍꯥꯏꯖꯤꯜꯂꯦ, ꯍꯥꯏꯖꯤꯜꯂꯦ꯫ ꯋꯦꯠ 62 ꯑꯣꯏꯔꯝꯅꯤ꯫ ꯑꯁ, ꯃꯤ ꯋꯦꯠꯀꯁꯦ ꯃꯣꯏꯅ ꯄꯪꯄꯥꯗ ꯄꯥꯅꯔꯕꯅꯤꯀꯣ꯫ Good morning. ꯇꯤꯠꯇꯨꯗꯤ ꯅꯦꯆꯔꯦꯜ ꯑꯣꯏꯔ ꯃꯥꯜꯂꯦꯗꯤ ꯀꯩꯅꯣ? ꯑꯩ ꯒ꯭ꯌꯥꯟ ꯇꯥꯗꯤꯌꯦ꯫ ꯆꯤꯟꯕꯥꯜꯅ ꯐꯣꯡꯒꯦ ꯉꯝꯗꯕ, ꯍꯥꯏꯗꯣꯛꯄꯁꯨ ꯍꯦꯛ ꯃꯔꯨꯕ꯫ ꯑꯣ, ꯁꯣꯔꯤ, ꯁꯣꯔꯤ꯫ ꯑꯩ, ꯒꯥꯏꯁ, ꯑꯩꯁꯦ ꯇꯨꯝꯁꯤꯠ ꯐꯥꯗꯕꯒꯤꯅꯤꯀꯣ꯫ ꯕꯤꯖꯨꯕꯤ, ꯀꯩ ꯍꯥꯏꯒꯦ? ꯆꯦ, ꯍꯟꯗꯛ ꯁꯝꯃꯔꯁꯦ ꯃꯃꯥꯡ ꯋꯤꯟꯇꯔꯒ ꯃꯥꯟꯅꯗꯦꯀꯣ ꯆꯦ꯫ ꯍꯥ? ꯍꯟꯗꯛ ꯁꯝꯃꯔꯁꯦ ꯃꯃꯥꯡ ꯋꯤꯟꯇꯔꯒ ꯃꯥꯟꯅꯗꯦꯕ꯫ ꯀꯣꯛ ꯌꯥꯝ ꯉꯥꯎꯍꯜꯂꯦ ꯑꯩꯉꯣꯟꯗ꯫ ꯀꯩꯒꯤꯅꯣ ꯅꯣꯛꯏꯗꯣ? ꯅꯠꯇꯦ, ꯁꯤꯗ ꯀꯣꯃꯦꯟꯗ ꯍꯥꯏꯔꯛꯏꯅꯦ꯫ ꯍꯟꯗꯛ ꯁꯝꯃꯔꯁꯦ ꯃꯃꯥꯡ ꯋꯤꯟꯇꯔꯒ ꯃꯥꯟꯅꯗꯦꯀꯣ꯫ ꯀꯔꯤ? ꯑꯗꯨꯅꯦ ꯑꯩꯁꯨ ꯍꯥꯏꯁꯦ꯫ ꯀꯩꯅꯣ ꯍꯥꯏꯁꯤꯕꯣ? ꯍꯟꯗꯛ ꯁꯝꯃꯔꯁꯦ ꯃꯃꯥꯡ ꯋꯤꯟꯇꯔꯒ ꯃꯥꯟꯅꯗꯦ ꯍꯥꯏꯗꯤ ꯀꯩꯅꯣ? ꯃꯥꯏꯁꯦ ꯍꯟꯗꯛ ꯁꯝꯃꯔꯁꯦ ꯃꯃꯥꯡ ꯁꯝꯃꯔꯒ ꯃꯥꯟꯅꯗꯦ ꯍꯥꯏꯗꯣꯏꯔꯥ ꯈꯪꯗꯦꯕ꯫ ꯃꯥꯒꯤ ꯀꯃꯦꯟꯠ ꯀꯣꯛ ꯉꯥꯎꯔꯦ꯫